ꯍꯦꯜꯂꯣ ꯐ꯭ꯔꯦꯟꯁ ꯃꯌꯥꯝ, ꯑꯩ ꯉꯁꯤ ꯃꯌꯥꯝꯗ ꯀꯩꯒꯨꯝꯕ ꯈꯔ ꯌꯦꯡꯍꯟꯖꯒꯦ꯫ ꯑꯩ ꯋꯥ ꯍꯥꯏꯗꯕꯤꯗ ꯑꯗꯨꯝ ꯃꯌꯥꯝꯅ ꯌꯦꯡꯉꯒ ꯈꯪꯕꯤꯔꯣ꯫ ꯑꯩꯅ ꯍꯥꯏꯖꯗꯣꯏꯁꯤ ꯀꯩꯅꯣ ꯍꯥꯏ ꯃꯇꯝꯗ, ꯑꯩ ꯑꯍꯥꯟꯕꯗ ꯑꯩꯗꯃꯛꯇ ꯒꯦꯂꯔꯤꯗ ꯆꯪꯕꯤꯒꯦꯀꯣ꯫ ꯑꯗꯨꯒ ꯒꯦꯂꯔꯤꯗ ꯆꯪꯖꯒꯦ, ꯑꯗꯨꯒ ꯁꯤꯗ ꯑꯕꯥꯎꯠꯇ, ꯑꯗꯨꯒ ꯁꯤꯗ ꯌꯥꯎꯔꯤꯕ ꯃꯌꯥꯝꯁꯦ ꯑꯗꯨꯝ ꯃꯌꯥꯝ ꯌꯦꯡꯕꯤꯌꯣꯕꯀꯣ꯫ ꯁꯤꯒꯤ ꯌꯥꯎꯔꯤꯕ ꯐꯣꯇꯣꯁ ꯃꯌꯥꯝꯁꯤ ꯃꯌꯥꯝꯅ ꯃꯨꯟꯅ ꯍꯥꯏꯐꯦꯠꯇꯪ ꯌꯦꯡꯕꯤꯌꯨꯀꯣ꯫ ꯑꯩ ꯉꯥꯛꯇꯪ ꯊꯝꯒꯦ꯫ ꯁꯤ ꯂꯩꯔꯦ꯫ ꯁꯨꯝꯕꯅ ꯁꯤ ꯐꯖꯗ꯭ꯔꯥ ꯃꯌꯥꯝ? ꯏꯁꯥꯒꯤ ꯃꯤꯡꯗꯣ ꯁꯨꯝꯕꯅ ꯀꯔꯝꯍꯥꯏꯅ ꯏꯒꯅꯤ ꯍꯥꯏꯕꯗꯨꯅ ꯑꯩ ꯉꯁꯤꯒꯤ ꯚꯤꯗꯤꯑꯣꯁꯤꯗ ꯃꯌꯥꯝꯗ ꯈꯪꯍꯟꯖꯒꯗꯣꯏꯁꯤꯀꯣ꯫ ꯁꯤ ꯀꯔꯝꯅ ꯏꯕꯅꯣ ꯍꯥꯏꯕꯗꯣ ꯑꯩ ꯚꯤꯗꯤꯑꯣ ꯁꯦꯝꯖꯈ꯭ꯔꯕꯅꯤ, ꯀꯔꯝꯍꯥꯏꯅ ꯏꯕꯅꯣ꯫ ꯑꯗꯨ ꯁꯤ ꯏꯅꯉꯥꯏꯗꯃꯛꯇ ꯀꯔꯤ ꯀꯔꯤ ꯆꯪꯉꯤ ꯍꯥꯏꯕꯗꯨ ꯑꯩ ꯑꯦꯀꯥꯎꯟ ꯁꯦꯝꯕꯗꯣ, ꯁꯨꯝꯕꯅ ꯏꯅꯉꯥꯏꯗꯃꯛꯇ ꯑꯦꯀꯥꯎꯟ ꯁꯦꯝꯕꯗꯨ ꯀꯔꯝꯍꯥꯏꯅ ꯁꯦꯝꯒꯅꯤ ꯍꯥꯏꯕꯗꯨꯅꯤ ꯉꯁꯤꯒꯤ ꯚꯤꯗꯤꯑꯣꯁꯤꯗ ꯑꯩꯅ ꯈꯪꯍꯟꯖꯒꯗꯣꯏꯁꯦ ꯍꯥꯏꯐꯦꯠꯇꯪ꯫ ꯁꯤ ꯐꯖꯗ꯭ꯔꯥ ꯌꯦꯡꯉꯨ ꯃꯌꯥꯝ꯫ ꯁꯨꯝ ꯁꯨꯝꯕ ꯐꯖꯅ ꯑꯩꯈꯣꯏꯒꯤ ꯃꯤꯡꯁꯦ, ꯑꯦꯅꯤ ꯑꯩꯈꯣꯏ ꯅꯨꯡꯁꯤꯕ ꯅꯨꯡꯁꯤꯕꯤꯒꯤ ꯑꯣꯏꯒꯦꯔꯥ, ꯑꯦꯅꯤ ꯑꯩꯈꯣꯏꯅ ꯏꯅꯤꯡꯕ ꯃꯤꯁꯛꯇꯣ, ꯑꯗꯨ ꯁꯨꯝꯕꯅ ꯐꯖꯅ ꯏꯅꯉꯥꯏꯗꯃꯛꯇ ꯀꯔꯝꯍꯥꯏꯅ ꯁꯤ ꯏꯒꯅꯤ, ꯀꯥꯏꯗ ꯏꯒꯅꯤ, ꯑꯗꯨ ꯀꯔꯝꯍꯥꯏꯅ ꯑꯦꯀꯥꯎꯟ ꯁꯦꯝꯒꯅꯤ ꯍꯥꯏꯕꯗꯣ ꯑꯩ ꯉꯁꯤꯒꯤ ꯚꯤꯗꯤꯑꯣꯁꯤꯗ ꯑꯦꯀꯥꯎꯟ ꯁꯦꯝꯕꯒꯤꯅꯦ ꯑꯩꯅ ꯉꯁꯤ ꯈꯪꯍꯟꯗꯣꯏꯁꯦ꯫ ꯑꯗꯨꯒ ꯍꯥꯏꯐꯦꯠꯇꯪ ꯑꯃꯁꯨ ꯑꯩ ꯁꯦꯝꯃꯒ ꯇ꯭ꯔꯥꯏ ꯇꯧꯖꯔꯝꯒꯦ ꯃꯌꯥꯝ ꯃꯃꯥꯡꯗꯀꯣ꯫ ꯑꯗꯨꯗꯤ ꯃꯌꯥꯝꯅ ꯚꯤꯗꯤꯑꯣ ꯑꯁꯤꯕꯨ ꯍꯧꯔꯁꯤ꯫ ꯑꯍꯥꯟꯕꯗ ꯚꯤꯗꯤꯑꯣ ꯑꯁꯤ ꯍꯧꯗ꯭ꯔꯤꯉꯩꯗ ꯃꯌꯥꯝꯅ ꯚꯤꯗꯤꯑꯣ ꯑꯁꯤꯕꯨ ꯂꯥꯏꯛ ꯇꯧꯕꯤꯌꯨ, ꯑꯗꯨꯒ ꯆꯦꯅꯦꯜ ꯑꯁꯤꯕꯨ ꯁꯕꯁꯀ꯭ꯔꯥꯏꯕ ꯇꯧꯕꯤꯗ꯭ꯔꯤꯕ ꯏꯆꯤꯜ ꯏꯅꯥꯎ ꯄꯨꯝꯅꯃꯛꯅ ꯑꯍꯥꯟꯕꯃꯛꯇ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ꯫ ꯃꯇꯨꯡꯁꯨ ꯁꯨꯝ ꯁꯨꯝꯕ ꯇ꯭ꯔꯤꯛ ꯑꯃꯁꯨꯡ ꯇꯤꯞꯁꯀꯤ ꯃꯔꯝ ꯚꯤꯗꯤꯑꯣ ꯑꯞꯂꯣꯗ ꯇꯧꯔꯛꯄꯗ ꯃꯌꯥꯝꯗ ꯈꯨꯗꯛꯇ ꯐꯪꯅꯉꯥꯏꯗꯃꯛꯇ ꯑꯩ ꯋꯥꯠꯁꯑꯞꯀꯤ ꯃꯔꯝꯗꯁꯨ trick and tips, hacking trick and tips ꯀꯨꯏ ꯀꯨꯏꯗꯅ ꯑꯩ ꯚꯤꯗꯤꯑꯣ ꯑꯞꯂꯣꯗ ꯇꯧꯖꯔꯛꯀꯅꯤ꯫ ꯋꯥꯠꯁꯑꯞꯇ ꯑꯩꯈꯣꯏ ꯀꯔꯝꯕꯅ ꯆꯥꯠ ꯂꯣꯛ ꯇꯧꯕ ꯌꯥꯏ, ꯑꯩꯈꯣꯏ ꯆꯥꯠꯇꯨ ꯀꯅꯥꯒꯨꯝꯕ ꯑꯃꯅ ꯊꯥꯅꯕꯗꯤ ꯀꯅꯥꯒꯨꯝꯕꯅ ꯎꯗ꯭ꯔꯤꯉꯩꯗꯃꯛꯇ ꯑꯩꯈꯣꯏ ꯅꯨꯄꯤ ꯅꯨꯄꯥ ꯍꯥꯏꯗꯤ ꯑꯅꯤ ꯑꯍꯨꯝꯗꯒꯤ ꯍꯦꯟꯅ ꯀꯣꯏꯅꯕꯁꯤꯡꯒꯤꯗꯃꯛꯇ ꯌꯥꯝ ꯀꯥꯟꯅꯒꯗꯕ ꯇ꯭ꯔꯤꯛꯁꯅꯦ ꯑꯩꯅ ꯍꯥꯏꯁꯦ, ꯋꯥꯠꯁꯑꯞꯀꯤ ꯃꯔꯝꯗ ꯍꯥꯏꯖꯔꯤꯁꯦ꯫ ꯑꯗꯨ ꯉꯁꯤꯒꯤ ꯑꯩ ꯁꯤ ꯚꯤꯗꯤꯑꯣꯁꯤꯗ ꯁꯤ ꯀꯃꯥꯏꯅ ꯁꯦꯝꯒꯅꯤ ꯍꯥꯏꯕꯗꯨ ꯁꯨꯝ ꯁꯨꯝꯕ ꯐꯖꯕꯁꯦ ꯚꯤꯗꯤꯑꯣ ꯑꯁꯤ ꯍꯧꯔꯁꯤꯀꯣ꯫ ꯀꯃꯥꯏꯅ ꯁꯦꯝꯒꯅꯤ ꯍꯥꯏꯕꯗꯣ ꯑꯩ ꯃꯌꯥꯝꯗ ꯐꯣꯇꯣꯁꯨ ꯎꯠꯈ꯭ꯔꯦ꯫ ꯑꯗꯨ ꯀꯔꯝꯍꯥꯏꯅ ꯁꯦꯝꯒꯅꯤ ꯍꯥꯏꯕꯗꯣ ꯑꯩ ꯃꯌꯥꯝꯗ ꯎꯍꯟꯖꯔꯒꯦꯀꯣ꯫ ꯑꯗꯨꯒꯤꯗꯃꯛꯇ ꯒꯨꯒꯜꯗ ꯑꯣꯏꯒꯦꯔꯥ, ꯀ꯭ꯔꯣꯝꯗ ꯑꯣꯏꯒꯦꯔꯥ, ꯅꯣꯏꯅ ꯑꯦꯅꯤ ꯑꯃꯗ ꯆꯪꯕꯤꯔꯣ꯫ ꯑꯩꯁꯦ ꯒꯨꯒꯜꯗ ꯆꯪꯉꯒꯦꯀꯣ꯫ ꯑꯗꯨꯒ ꯅꯣꯏꯅ ꯁꯨꯃꯥꯏꯅ ꯊꯥꯕꯤꯔꯣ, BING, ꯑꯗꯨꯒ AI, ꯑꯗꯨꯒ GN, ꯁꯤꯗ ꯃꯁꯥꯅ ꯁꯨꯃꯥꯏꯅ ꯊꯣꯛꯂꯛꯑꯅꯤ ꯃꯌꯥꯝ꯫ ꯁꯤ ꯑꯗꯨꯝ ꯁꯤ ꯁꯔꯆ ꯇꯧꯕꯤꯔꯣ꯫ ꯁꯔꯆ ꯇꯧꯔ ꯃꯇꯨꯡꯗ ꯃꯌꯥꯝꯁꯤ ꯑꯍꯥꯟꯕ ꯊꯣꯛꯂꯛꯏꯁꯦ, Image Creator from Microsoft Designer ꯍꯥꯏꯁꯦ꯫ ꯁꯤꯒꯤꯁꯤꯗ ꯃꯌꯥꯝꯅ ꯀ꯭ꯂꯤꯛ ꯇꯧꯕꯤꯔꯣ꯫ ꯑꯗꯨꯒ ꯁꯤ ꯊꯣꯛꯂꯛꯄꯗ ꯃꯌꯥꯝꯅ ꯍꯥꯏꯐꯦꯠꯇꯪ ꯉꯥꯏꯕꯤꯌꯨ꯫ ꯁꯤ ꯅꯈꯣꯏꯒꯤ ꯁꯨꯃꯥꯏꯅ ꯅꯧꯅ ꯑꯦꯀꯥꯎꯟ ꯍꯥꯡꯒꯦ ꯍꯥꯏꯕꯗꯤ ꯁꯨꯃꯥꯏꯅ ꯊꯣꯛꯂꯛꯀꯅꯤ ꯃꯌꯥꯝ, ꯅꯧꯅ ꯑꯦꯀꯥꯎꯟ ꯍꯥꯡꯅꯕꯒꯤꯗꯃꯛꯇ ꯃꯌꯥꯝꯗ ꯁꯨꯃꯥꯏꯅ ꯏꯟꯇꯔꯐꯦꯁ ꯎꯕꯤꯒꯅꯤ꯫ ꯑꯗꯨꯒ ꯑꯩꯈꯣꯏ ꯍꯥꯟꯅꯗꯤ ꯑꯣꯜꯔꯦꯗꯤ ꯍꯥꯡꯕ ꯑꯣꯏꯔꯒꯅ ꯑꯩꯅ ꯚꯤꯗꯤꯑꯣ ꯍꯥꯟꯅ ꯁꯦꯝꯈ꯭ꯔꯕꯅꯤ ꯃꯌꯥꯝ, ꯑꯗꯨꯃꯁꯨ ꯌꯦꯡꯕꯤꯌꯨ ꯀꯔꯝꯍꯥꯏꯅ ꯐꯣꯇꯣꯁꯤꯡ ꯁꯦꯝꯕꯅꯣ ꯍꯥꯏꯕꯗꯣ꯫ ꯑꯗꯣ ꯑꯦꯀꯥꯎꯟꯁꯦ ꯍꯥꯟꯅ ꯁꯦꯝꯃꯀꯥꯟꯗ ꯚꯤꯗꯤꯑꯣꯗꯣ ꯑꯃꯨꯛꯀꯁꯨ ꯌꯦꯡꯕꯤꯔꯨꯆꯣ ꯀꯔꯝꯍꯥꯏꯅ ꯁꯦꯝꯕꯅꯣ ꯍꯥꯏꯕꯗꯣ ꯃꯌꯥꯝ꯫ ꯍꯥꯟꯅ ꯑꯦꯀꯥꯎꯟꯁꯦ ꯑꯩꯈꯣꯏ ꯑꯃ ꯁꯦꯝꯗꯕꯗꯤ ꯌꯥꯔꯣꯏꯕ꯫ ꯁꯦꯝꯃ ꯃꯇꯨꯡꯗ ꯀꯔꯝꯍꯥꯏꯅ ꯁꯦꯝꯒꯅꯤ ꯍꯥꯏꯕꯗꯨ ꯁꯤꯗ ꯑꯗꯨꯝ ꯃꯌꯥꯝꯗꯁꯨ ꯑꯩ ꯍꯥꯏꯐꯦꯠꯇꯪ ꯎꯠꯆꯔꯝꯒꯦ꯫ ꯑꯗꯨꯗꯤ ꯃꯌꯥꯝ ꯁꯤꯒꯤ ꯎꯕꯤꯔꯤꯁꯤ ꯖꯣꯏꯟ ꯀ꯭ꯔꯤꯌꯦꯠ ꯍꯥꯏꯁꯤ ꯁꯤꯗ ꯆꯪꯕꯤꯔꯣ ꯃꯌꯥꯝꯅ ꯑꯍꯥꯟꯕꯀꯣ꯫ ꯑꯗꯨꯒ ꯍꯥꯏꯐꯦꯠꯇꯪ ꯉꯥꯏꯕꯤꯌꯨ ꯃꯌꯥꯝ, ꯉꯥꯏꯕ ꯑꯣꯏꯅ ꯁꯤꯗ ꯂꯩꯔꯦ꯫ ꯁꯤꯒꯤ ꯅꯣ ꯑꯦꯀꯥꯎꯟ ꯍꯥꯏꯔꯗꯤ ꯑꯩꯈꯣꯏꯗꯤ ꯑꯦꯀꯥꯎꯟ ꯁꯦꯝꯗ꯭ꯔꯤꯃꯤꯅ ꯁꯤ ꯀ꯭ꯔꯤꯌꯦꯠ ꯋꯥꯟ ꯍꯥꯏꯁꯤꯗ ꯃꯌꯥꯝꯅ ꯀ꯭ꯂꯤꯛ ꯇꯧꯕꯤꯔꯣ꯫ ꯑꯗꯨꯒ ꯁꯤꯗ ꯑꯩꯈꯣꯏ ꯏꯃꯦꯜꯗꯩ ꯑꯣꯏꯒꯦꯔꯥ, ꯍꯥꯏꯐꯦꯠ ꯐꯣꯟ ꯅꯝꯕꯔꯗ ꯑꯣꯏꯒꯦꯔꯥ, ꯅꯠꯇ꯭ꯔꯒ get a new email address ꯍꯥꯏꯁꯤ ꯏꯃꯦꯜꯗꯒꯤ ꯑꯣꯏꯒꯦꯔꯥ, ꯖꯤꯃꯦꯜ ꯑꯦꯀꯥꯎꯟ, ꯒꯨꯒꯜ ꯑꯦꯀꯥꯎꯟꯗꯣ꯫ ꯑꯗꯣ ꯁꯤ ꯌꯨꯁ ꯐꯣꯟ ꯅꯝꯕꯔꯗ ꯑꯣꯏꯅ ꯇꯧꯔꯒꯦꯕ꯫ ꯑꯩ ꯑꯃꯗꯤ ꯍꯥꯡꯗꯣꯛꯈ꯭ꯔꯦ, ꯑꯗꯨꯅ ꯁꯤ ꯑꯩ ꯅꯝꯕꯔ ꯑꯃ ꯅꯝꯃꯒꯦ꯫ ꯁꯨꯃꯥꯏꯅ ꯃꯌꯥꯝꯁꯨ ꯅꯝꯕꯤꯔꯣ꯫ ꯑꯗꯨ ꯁꯥꯏꯟ ꯑꯞ ꯍꯥꯏꯔꯗꯣ ꯑꯗꯨ ꯃꯌꯥꯝ ꯆꯪꯕꯤꯌꯨ꯫ ꯑꯗꯨ ꯃꯌꯥꯝ ꯐꯣꯟ ꯅꯝꯕꯔ ꯅꯝꯕꯤꯔ ꯃꯇꯨꯡꯗ ꯑꯩꯈꯣꯏꯅ ꯄꯥꯁꯋꯥꯔꯗ ꯍꯥꯟꯅ ꯀ꯭ꯔꯤꯌꯦꯠ ꯇꯧꯕ ꯃꯊꯧꯗ ꯄꯥꯁꯋꯥꯔꯗ ꯑꯃ ꯁꯦꯝꯕꯤꯔꯣ ꯃꯌꯥꯝꯗꯀꯣ꯫ ꯑꯦꯅꯤ ꯀꯩꯅꯣ ꯍꯥꯏꯕꯗ ꯑꯩ ꯍꯥꯏꯐꯦꯠꯇꯪ 786786 ꯊꯝꯃꯒꯦꯀꯣ ꯁꯤꯁꯦ꯫ ꯑꯗꯨ ꯁꯦ ꯅꯦꯛꯁ ꯇꯧꯕꯤꯔꯣ꯫ ꯑꯗꯣ ꯐꯥꯔꯁ ꯅꯦꯝꯁꯤ ꯁꯝꯅ ꯑꯩ MD ꯁꯤ ꯑꯗꯨꯝ ꯊꯝꯖꯤꯜꯂꯒꯦꯕ, ꯑꯦꯅꯤ ꯑꯃ꯫ ꯑꯗꯣ ꯁꯤ ꯅꯦꯛꯁ ꯇꯧꯕꯤꯔꯣ ꯃꯌꯥꯝ꯫ ꯑꯗꯨꯒ ꯁꯤ ꯀꯟꯇ꯭ꯔꯤ ꯏꯟꯗꯤꯌꯥ ꯑꯗꯨꯝ ꯂꯩꯖꯅꯤ꯫ ꯗꯦꯁꯤꯅ ꯍꯣꯏ ꯅꯨꯃꯤꯠ ꯑꯗꯨꯝ ꯑꯦꯅꯤ ꯑꯃ, ꯑꯩ ꯑꯗꯨꯝ 5, ꯑꯗꯩ ꯃꯟꯁꯤꯅꯕꯨ ꯐꯦꯕꯋꯥꯔꯤ ꯊꯝꯃꯒꯦ, ꯑꯗꯨꯒ ꯏꯌꯥꯔꯁꯤꯅꯕꯨ 2000 ꯊꯝꯃꯒꯦꯕꯀꯣ ꯃꯌꯥꯝ꯫ ꯑꯗꯨꯒ ꯁꯤ ꯅꯦꯛꯁ ꯆꯠꯄꯤꯔꯣ ꯃꯌꯥꯝꯅ꯫ ꯍꯥꯏꯐꯦꯠꯇꯪ ꯉꯥꯏꯕꯤꯌꯨ ꯃꯌꯥꯝ꯫ ꯚꯤꯗꯤꯑꯣ ꯑꯁꯤꯕꯨ ꯂꯥꯏꯛ ꯇꯧꯕꯤꯌꯨ꯫ ꯆꯦꯅꯦꯜ ꯑꯁꯤꯕꯨ ꯁꯕꯁꯀ꯭ꯔꯥꯏꯕ ꯇꯧꯕꯤꯗ꯭ꯔꯤ ꯏꯆꯤꯜ ꯏꯅꯥꯎ ꯄꯨꯝꯅꯃꯛꯅ ꯍꯥꯟꯅꯃꯛꯇ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ ꯉꯥꯏꯕ ꯑꯣꯏꯅ꯫ ꯑꯗꯨ ꯃꯌꯥꯝ ꯍꯥꯏꯐꯦꯠꯇꯪ ꯉꯥꯏꯕꯤꯌꯨ꯫ ꯑꯗꯨ ꯁꯤ ꯄ꯭ꯂꯤꯁ ꯑꯣꯐ the ꯁꯤꯒꯤꯁꯤꯗ ꯑꯩꯈꯣꯏ ꯅꯦꯛꯁꯇ ꯆꯠꯄꯤꯔꯣꯀꯣ꯫ ꯃꯣꯏꯅ ꯑꯩꯈꯣꯏ ꯀꯩꯒꯨꯝꯕ ꯈꯔ ꯍꯪꯉꯛꯀꯅꯤ, ꯍꯥꯏꯕꯗꯤ ꯁꯨꯝ ꯑꯗꯨꯒꯤꯗꯃꯛꯇ ꯁꯤꯒꯤ ꯑꯦꯔꯣ ꯄꯤꯔꯤꯁꯤ ꯁꯝꯅ ꯁꯤꯒꯤ ꯑꯩꯈꯣꯏꯒꯤ ꯑꯅꯤ ꯌꯥꯎꯔꯤꯁꯤ ꯃꯌꯥꯝ꯫ ꯑꯗꯨ ꯁꯨꯃꯥꯏꯅ ꯑꯩ ꯍꯥꯏꯐꯦꯠꯇꯪ ꯇꯥꯛꯀꯦ꯫ ꯃꯥꯅ ꯊꯤꯜꯂꯤ ꯃꯄꯥ ꯑꯁꯤ ꯑꯣꯏꯍꯟꯒꯗꯕ꯫ ꯁꯨꯝ ꯑꯣꯏꯍꯜꯂꯣ, ꯑꯗꯨꯒ ꯁꯤ ꯁꯕꯃꯤꯠ ꯇꯧꯔꯣ ꯃꯌꯥꯝ꯫ ꯁꯨꯃꯥꯏꯅ ꯇꯧꯕꯗꯒꯤ ꯁꯤ ꯋꯥꯟ ꯗꯟ, ꯚꯦꯔꯤꯐꯤꯀꯦꯁꯟ ꯀꯝꯄ꯭ꯂꯤꯠ ꯑꯣꯏꯔꯦꯗꯅ ꯃꯌꯥꯝ꯫ ꯑꯗꯨ ꯁꯤꯃꯗ ꯍꯥꯏꯐꯦꯠꯇꯪ ꯉꯥꯏꯕꯤꯌꯨ, ꯑꯃꯨꯛꯀ ꯍꯜꯂꯒꯁꯨ ꯂꯥꯛꯀꯅꯤ꯫ ꯁꯤ ꯂꯥꯛꯑꯦ꯫ ꯑꯗꯨ ꯃꯌꯥꯝ OTP ꯑꯃ ꯂꯥꯛꯀꯅꯤ, ꯐꯣꯟ ꯅꯝꯕꯔ ꯍꯧꯖꯤꯛꯀꯤ ꯅꯝꯈꯤꯕꯗ꯫ ꯁꯤ ꯑꯩꯒꯤ ꯑꯇꯣꯞꯄ ꯐꯣꯟ ꯑꯃꯗ ꯂꯥꯛꯑꯦ OTPꯁꯤ꯫ ꯑꯗ ꯑꯩ ꯅꯝꯃꯒꯦ, 886225꯫ ꯁꯤ ꯅꯝꯃꯣ, ꯅꯦꯛꯁ ꯆꯠꯂꯣ꯫ ꯀ꯭ꯔꯤꯌꯦꯠ ꯑꯦꯀꯥꯎꯟ ꯍꯥꯏꯈ꯭ꯔꯦꯀꯣ ꯃꯌꯥꯝ꯫ ꯁꯤ ꯋꯥꯔꯀꯤꯡ, ꯑꯗꯨꯒ ꯅꯦꯛꯁ ꯉꯁꯥꯏ ꯑꯗꯨꯃꯥꯏꯅ ꯂꯥꯛꯑꯦ ꯃꯌꯥꯝꯀꯣ꯫ ꯁꯤ ꯚꯦꯔꯤꯐꯤꯀꯦꯁꯟ ꯇꯧꯕꯒꯤ꯫ ꯑꯗꯨ ꯁꯤ ꯃꯥꯅ ꯊꯤꯜꯂꯤꯕ ꯈꯨꯠꯁꯦ, ꯑꯦꯔꯣꯁꯦ ꯑꯁꯣꯝꯗ ꯑꯣꯏꯍꯟꯒꯗꯕ꯫ ꯑꯗꯨꯗꯤ ꯁꯤ ꯑꯣꯏꯔꯦꯀꯣ꯫ ꯑꯗꯨ ꯁꯤ ꯁꯕꯃꯤꯠ ꯇꯧꯔꯁꯤ꯫ ꯁꯤ ꯚꯦꯔꯤꯐꯤꯀꯦꯁꯟ ꯀꯝꯄ꯭ꯂꯤꯠ ꯍꯥꯏꯔꯦꯀꯣ ꯃꯌꯥꯝ꯫ ꯑꯗ ꯍꯥꯏꯐꯦꯠꯇꯪ ꯉꯥꯏꯕꯤꯌꯨ ꯃꯌꯥꯝ꯫ ꯃꯊꯪ꯫ ꯍꯧꯖꯤꯛ ꯑꯩꯒꯤ ꯑꯦꯀꯥꯎꯟ ꯁꯦꯝꯕ ꯂꯣꯏꯖꯈ꯭ꯔꯦ ꯃꯌꯥꯝ꯫ ꯑꯗꯨꯒꯤꯗꯃꯛꯇ ꯍꯜꯂꯒ ꯁꯤꯒꯤ ꯑꯩꯈꯣꯏꯅ ꯑꯍꯥꯟꯕꯗ ꯁꯤ ꯊꯣꯛꯈꯤꯗꯅ ꯑꯗꯨꯃꯥꯏꯅ ꯁꯤꯗ ꯖꯣꯏꯟ ꯀ꯭ꯔꯤꯌꯦꯠ ꯍꯥꯏꯁꯤꯗ ꯃꯌꯥꯝꯅ ꯆꯪꯕꯤꯔꯣ ꯍꯜꯂꯒ ꯑꯃꯨꯛ꯫ ꯑꯗꯨꯒ ꯁꯤꯗ ꯑꯩꯈꯣꯏꯅ ꯅꯝꯈꯤꯕꯗꯨ ꯃꯌꯥꯝ ꯃꯊꯧ ꯇꯥꯗ꯭ꯔꯦ꯫ ꯆꯪꯕꯗ ꯑꯗꯨꯝ ꯃꯁꯥꯅ ꯁꯨꯝꯅ ꯂꯥꯛꯑꯅꯤ, ꯁꯔꯄ꯭ꯔꯥꯏꯁ ꯃꯤ ꯑꯅ꯫ ꯑꯩꯈꯣꯏ ꯑꯦꯀꯥꯎꯟ ꯍꯥꯡꯈ꯭ꯔꯦ ꯃꯌꯥꯝ꯫ ꯑꯗꯨ ꯁꯤꯗ ꯑꯩꯈꯣꯏꯗ ꯁꯤ ꯂꯩꯔꯦꯀꯣ꯫ ꯁꯤꯗꯁꯨ ꯃꯌꯥꯝꯅ ꯀꯩ ꯀꯩꯅꯣ ꯃꯌꯥꯝ ꯎꯕꯤꯔꯅꯤ, ꯐꯪꯕꯤꯔꯝꯃꯅꯤ꯫ ꯑꯗꯨ ꯁꯤꯗ ꯑꯩꯈꯣꯏꯅ ꯏꯅꯤꯡꯕꯗꯣ ꯑꯩꯈꯣꯏꯒꯤ ꯕꯦꯛꯒ꯭ꯔꯥꯎꯟꯗ ꯑꯩꯅ ꯐꯣꯇꯣꯁꯨ ꯃꯌꯥꯝ ꯎꯍꯟꯈ꯭ꯔꯦꯗꯅ꯫ ꯑꯗꯨ ꯁꯝꯅ ꯏꯕꯩꯗꯣ ꯑꯩ ꯏꯅꯗ꯭ꯔꯁꯨꯀꯣ, ꯑꯩ ꯏꯔꯁꯨ ꯏꯔꯒꯦ ꯍꯥꯏꯐꯦꯠꯇꯪ ꯃꯌꯥꯝ꯫ ꯑꯗꯨꯗꯤ ꯍꯥꯏꯐꯦꯠꯇꯪ ꯉꯥꯏꯕꯤꯌꯨꯀꯣ ꯃꯌꯥꯝꯅ꯫ ꯀꯩ ꯀꯩ ꯏꯒꯅꯤ ꯍꯥꯏꯕꯗꯣ꯫ ꯁꯝꯅ ꯁꯤ ꯑꯩ ꯏꯔꯤꯁꯦ ꯑꯗꯨꯝ ꯃꯌꯥꯝꯅ ꯌꯦꯡꯕꯤꯌꯨ, ꯅꯣꯠ ꯇꯧꯔꯁꯦ ꯑꯗꯨꯝ꯫ ꯍꯦꯛ ꯊꯣꯛꯂꯛꯑꯦꯀꯣ ꯃꯌꯥꯝ, ꯌꯦꯡꯕꯤꯌꯨ꯫ ꯁꯨꯃꯥꯏꯅ ꯊꯣꯛꯂꯛꯀꯅꯤ꯫ ꯑꯩꯈꯣꯏꯅ ꯁꯤ ꯄꯥꯝꯗ꯭ꯔꯒꯗꯤ ꯁꯨꯃꯥꯏꯅ, ꯑꯗꯨ ꯁꯤ ꯀꯃꯥꯏꯅ ꯗꯥꯎꯟꯂꯣꯗ ꯇꯧꯒꯅꯤ ꯍꯥꯏꯕꯗꯨ ꯁꯤꯗ ꯍꯥꯏꯐꯦꯠꯇꯪ ꯁꯨꯃꯥꯏꯅ ꯅꯝꯃ ꯊꯝꯕꯤꯔꯣꯕ꯫ ꯂꯣꯡ ꯄ꯭ꯔꯦꯁ ꯇꯧꯔ ꯑꯗꯨ ꯁꯤ ꯗꯥꯎꯟꯂꯣꯗ ꯏꯃꯦꯖ ꯍꯥꯏꯔꯁꯤ꯫ ꯁꯨꯃꯥꯏꯅ ꯑꯗꯨꯝ ꯇꯧꯕꯤꯔꯣ ꯑꯗꯨꯝ꯫ ꯑꯗꯨ ꯒꯦꯂꯔꯤꯗ ꯌꯥꯎꯔꯝꯃꯅꯤ꯫ ꯑꯩꯈꯣꯏꯅ ꯁꯤ ꯀꯩꯒꯨꯝꯕ ꯄꯥꯝꯗ꯭ꯔꯦ, ꯐꯖꯗ꯭ꯔꯦ ꯍꯥꯏꯔꯒꯅ ꯁꯤ ꯏꯕꯁꯦ ꯑꯗꯨꯝ ꯁꯤꯟꯗꯣꯛꯀꯦꯁꯨ ꯌꯥꯔꯦ꯫ ꯃꯃꯤꯡ ꯑꯇꯣꯞꯄ ꯁꯤꯟꯒꯦ ꯍꯥꯏꯔꯒꯅ ꯁꯤꯒꯤꯁꯤꯗ ꯑꯗꯨꯝ ꯁꯨꯃꯥꯏꯅ ꯀꯛꯊꯠꯂꯣ ꯃꯌꯥꯝ꯫ ꯁꯨꯃꯥꯏꯅ ꯑꯗꯨꯝ ꯃꯌꯥꯝꯅꯁꯨ ꯁꯦꯝꯕꯤꯔꯣ, ꯁꯦꯝꯅꯤꯡꯕ ꯑꯣꯏꯔꯒꯗꯤ꯫ ꯀꯃꯥꯏꯅ ꯁꯦꯝꯕꯅꯣ ꯑꯍꯥꯟꯕ ꯚꯤꯗꯤꯑꯣ ꯑꯃꯁꯨ ꯑꯩ ꯑꯞꯂꯣꯗ ꯇꯧꯖꯈ꯭ꯔꯕꯅꯤ ꯃꯌꯥꯝꯒꯤꯗꯃꯛꯇ꯫ ꯁꯤꯅ ꯑꯦꯀꯥꯎꯟ ꯁꯦꯝꯃꯒ ꯀꯃꯥꯏꯅ ꯁꯦꯝꯕꯅꯣꯗꯨ ꯁꯤꯗ ꯑꯩꯅ ꯎꯠꯆꯕꯅꯤ꯫ ꯑꯃꯗꯨꯅꯕꯨ ꯗꯥꯏꯔꯦꯛ ꯑꯩꯅ ꯁꯦꯝꯕꯗꯨ ꯎꯍꯟꯖꯕꯅꯤ ꯃꯌꯥꯝꯗ꯫ ꯑꯗꯨꯗꯤ ꯃꯌꯥꯝ, ꯉꯁꯤꯒꯤ ꯚꯤꯗꯤꯑꯣ ꯑꯁꯤ ꯁꯤꯗ ꯂꯣꯏꯁꯤꯟꯖꯔꯒꯦ꯫ ꯂꯣꯏꯗ꯭ꯔꯤ ꯃꯃꯥꯡꯗ ꯌꯦꯡꯕꯤꯔꯤꯕ ꯏꯆꯤꯟ ꯏꯅꯥꯎ ꯄꯨꯝꯅꯃꯛꯅ ꯚꯤꯗꯤꯑꯣ ꯑꯁꯤꯕꯨ ꯁꯤꯌꯔ ꯇꯧꯕꯤꯌꯨ, ꯂꯥꯏꯛ ꯇꯧꯕꯤꯌꯨ, ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ꯫ ꯑꯗꯨꯗꯤ ꯃꯌꯥꯝ, ꯉꯁꯤꯒꯤ ꯚꯤꯗꯤꯑꯣ ꯑꯁꯤ ꯂꯣꯏꯖꯔꯒꯦ꯫